ꯃꯦꯅ꯭ꯌꯨꯁꯦ꯫ ꯃꯔꯤꯒ ꯅꯠꯇꯦ, ꯃꯦꯅ꯭ꯌꯨꯁꯤꯁꯨ ꯑꯅꯤ ꯈꯛꯇꯅꯦ꯫ ꯁꯦꯜꯃꯟ ꯃꯀꯣꯛꯅꯦ, ꯑꯗꯨꯒ ꯖꯥꯏꯟ ꯔꯤꯚꯔ ꯄ꯭ꯔꯣꯟ꯫ ꯕꯦꯝꯕꯨ ꯁꯨꯠꯁꯦ ꯁꯤꯁꯦ ꯑꯩꯈꯣꯏꯒꯤ ꯁꯣꯏꯗꯣꯟꯒꯤ ꯇꯥꯏꯞꯅꯤ, ꯃꯣꯔꯣꯛ ꯑꯇꯦꯛꯄ ꯈꯔ ꯊꯥꯛꯑꯅꯤ꯫ ꯑꯗꯣ ꯑꯩ ꯁꯤꯁꯤꯡꯁꯦ ꯂꯣꯏꯅꯃꯛ ꯂꯧꯊꯣꯛꯑꯅꯤ, ꯑꯗꯨꯒ ꯁꯤ ꯀꯧꯇꯥ ꯍꯥꯡꯅꯕꯁꯦ ꯌꯥꯝ ꯅꯨꯡꯉꯥꯏꯕꯅꯦ꯫ ꯑꯗꯣ ꯑꯩꯈꯣꯏꯒꯤ ꯊꯕꯛꯁꯨ ꯃꯌꯥꯝ ꯆꯠꯂꯨꯔꯦ꯫ ꯑꯩꯗꯤ ꯑꯉꯥꯡ ꯌꯥꯎꯕꯒꯤ ꯃꯣꯔꯣꯛ ꯌꯥꯝ ꯁꯥꯍꯟꯕ ꯌꯥꯗꯕ꯫ ꯁꯤ ꯒꯥꯔꯅꯤꯁ ꯇꯧꯔꯅꯤ꯫ ꯇꯦꯕꯜ ꯆꯥꯔ ꯆꯥꯔ꯫ ꯏꯁ, ꯍꯦ, ꯍꯦ, ꯍꯦ ꯀꯥꯏꯅ꯫ ꯉꯁꯥꯏꯒꯤ ꯉꯥ ꯃꯀꯣꯛꯇꯣ ꯁꯦ, ꯃꯣꯔꯣꯛꯁꯤꯃꯗꯤ ꯌꯥꯎꯗ ꯌꯥꯗꯦ ꯑꯩꯒꯤ꯫ ꯑꯗꯨꯒ ꯊꯧꯅꯥ ꯁ꯭ꯀꯨꯜꯗꯩ ꯂꯧꯊꯣꯛꯎꯔꯦ ꯃꯥꯏ ꯄꯥꯁꯄꯣꯔꯠꯀꯤ ꯇꯧꯁꯦꯅ꯫ ꯄꯥꯁꯄꯣꯔꯠ ꯀꯩꯅꯣꯗ, ꯃꯣꯏꯒꯤ ꯄꯣꯁ ꯑꯣꯐꯤꯁꯀꯤꯗ ꯆꯪꯉꯛꯏ꯫ ꯑꯃꯁꯤꯅ ꯁ꯭ꯀꯨꯜꯗꯩ ꯂꯟꯆ ꯇꯧꯔꯛꯇꯦ, ꯀꯩꯗꯧꯕꯩ ꯉꯟꯇꯥ ꯄꯤꯛ ꯑꯞ ꯇꯧ ꯂꯥꯛꯏꯅꯣꯅꯦ, ꯏꯁꯧ ꯂꯥꯡꯁꯤꯜꯂꯛꯑꯦ꯫ ꯑꯩꯁꯦ ꯉꯥꯛꯇꯪ ꯇꯨꯝꯃꯤꯒꯁꯦ ꯍꯧꯗꯣꯛꯇꯅ ꯆꯤꯡꯊꯣꯛꯇꯅ ꯄꯨ ꯂꯥꯛꯑꯦ ꯃꯤ ꯄꯦꯔꯦꯟꯁ ꯑꯅꯤꯃꯛ ꯌꯥꯎ ꯌꯥꯗꯦ꯫ ꯃꯣꯏ ꯄꯣꯁ ꯑꯣꯐꯤꯁꯅꯤ꯫ ꯑꯩꯈꯣꯏꯒꯤ ꯁꯦꯟ ꯍꯣꯖꯦꯒꯤ, ꯑꯩꯈꯣꯏꯅ ꯂꯩꯕ ꯁꯤꯇꯤꯁꯤꯒꯤ ꯍꯥꯏꯇꯥꯔꯦ꯫ ꯂꯥꯛꯑꯦ, ꯂꯥꯛꯑꯦ꯫ I don't remember this place. I don't remember this place. ꯀꯔꯝ ꯀꯥꯟꯗ? ꯅꯪꯒꯤ ꯑꯥꯏꯗꯤꯗꯣ꯫ ꯑꯩꯁꯨ ꯗꯔꯀꯥꯔ ꯇꯥꯏ ꯍꯥꯏꯕ꯭ꯔꯥ? ꯑꯧ꯫ ꯑꯩ ꯕꯦꯒꯇ ꯂꯧꯊꯣꯛꯄꯤꯒꯦꯔꯥ? ꯂꯧꯊꯣꯛꯄꯤꯌꯨ ꯅꯪ꯫ ꯁꯤꯗꯒꯤꯗꯅꯦ ꯂꯧꯗꯣꯏꯁꯦ, ꯁꯤꯒꯤ ꯏꯟ ꯑꯦꯟ ꯑꯥꯎꯠꯁꯦ꯫ ꯑꯗꯨꯒ ꯃꯣꯏꯒꯤ ꯌꯥꯝ ꯆꯥꯛꯏꯁꯦ ꯑꯩꯅ ꯃꯣꯏꯒꯤ ꯃꯦꯅ꯭ꯌꯨꯁꯦ ꯃꯔꯤꯔ ꯑꯗ ꯍꯦꯟꯅ ꯌꯥꯎꯗꯦ꯫ ꯆꯤꯁ ꯕꯔꯒꯔ ꯑꯃ ꯍꯥꯏꯔꯅꯤ, ꯍꯦꯝꯕꯔꯒꯔ ꯑꯃ ꯍꯥꯏꯔꯅꯤ, ꯀꯣꯝꯕꯣ꯫ ꯑꯗꯨ ꯈꯛꯇꯅꯤ ꯃꯣꯏꯒꯤꯁꯦ꯫ ꯌꯥꯝ ꯆꯥꯛꯄꯅꯦ ꯑꯗꯨꯅ꯫ ꯑꯗꯨꯒ ꯍꯥꯎꯕꯒꯤꯁꯨ ꯃꯣꯏ ꯁ꯭ꯋꯥꯏꯗ ꯀꯩꯅꯣꯒꯤ ꯃꯤꯁꯤꯡꯁꯦ ꯑꯗꯨꯝ ꯂꯩꯕ ꯂꯥꯛꯀꯅꯤ꯫ ꯁꯦꯂꯦꯕ꯭ꯔꯤꯇꯤꯁꯤꯡꯅꯁꯨ ꯌꯥꯝ ꯂꯩꯗꯥꯏꯅꯦ ꯁꯤꯁꯦ꯫ ꯃꯣꯏꯅꯦ ꯁꯤ ꯏꯟ ꯑꯦꯟ ꯑꯥꯎꯠꯁꯦ꯫ ꯑꯗꯨꯒ ꯂꯥꯏꯟꯁꯦ ꯑꯝꯇ ꯌꯦꯡꯉꯣ꯫ ꯁꯤꯒꯤ ꯂꯥꯏꯟꯁꯦ ꯁꯤꯗꯒꯤ ꯊꯦꯛꯂꯛꯄꯗꯨꯅ ꯁꯤꯒꯤ ꯏꯟ ꯑꯦꯟ ꯑꯥꯎꯠꯀꯤ ꯃꯃꯥꯡꯒꯤꯁꯤꯡꯁꯦ ꯂꯥꯏꯟ ꯉꯥꯛꯇꯅꯦ꯫ ꯁꯦ, ꯁꯤꯅ ꯋꯤꯟꯗꯣꯗꯒꯤ ꯃꯣꯏꯒꯤ ꯑꯣꯔꯗꯔ ꯇꯧꯕꯩꯅꯦ꯫ ꯗ꯭ꯔꯥꯏꯚ ꯊ꯭ꯔꯨꯗꯩ ꯑꯣꯔꯗꯔ ꯇꯧꯔꯒ ꯑꯗꯨꯝ ꯃꯅꯨꯡ ꯆꯪꯗꯕꯤꯗ ꯑꯗꯨꯝ ꯄꯤꯛ ꯑꯞ ꯇꯧꯔꯒ ꯆꯠꯈꯤꯅꯕ꯫ ꯌꯧꯗꯣꯔꯦ꯫ ꯑꯁꯤꯁꯤꯅ ꯁꯤꯗꯒꯤ ꯂꯦꯞꯄꯒ ꯑꯣꯔꯗꯔ ꯂꯧꯔꯤ꯫ ꯐ꯭ꯔꯥꯏꯁ ꯂꯧꯔꯨꯅꯨ ꯍꯥꯏꯔꯣ? ꯐ꯭ꯔꯥꯏꯁꯇꯨ ꯂꯧꯔꯨꯅꯤꯗ, ꯑꯗꯨ ꯀꯩꯅꯣꯒꯤ, ꯆꯥꯕ ꯐꯠꯇꯦꯕ꯫ ꯑꯉꯥꯡꯈꯩꯁꯨ ꯂꯧꯔꯨꯅꯨ ꯄꯤꯖꯕꯁꯦ꯫ ꯕꯔꯒꯔꯗꯣ ꯌꯥꯔꯦ꯫ ꯐ꯭ꯔꯥꯏꯁꯇꯣ ꯌꯥꯝ ꯐꯠꯇꯦ ꯍꯥꯏꯕꯅꯤ ꯄꯤꯖꯕꯁꯦ꯫ ꯅꯣꯏꯒꯤ ꯂꯧꯔꯣ, ꯑꯩꯒꯤꯗꯤ ꯂꯧꯔꯨꯔꯅꯨ꯫ ꯍꯧꯖꯤꯛ ꯃꯥꯁꯤꯅ ꯑꯣꯔꯗꯔꯁꯤ ꯂꯧꯔꯒ ꯁꯤꯗ ꯀꯥꯔ ꯃꯌꯥꯝ ꯆꯠꯂꯤ ꯌꯦꯡꯉꯤꯁꯦ꯫ ꯑꯁꯤꯗ ꯑꯃꯨꯛ ꯂꯦꯡꯉꯨꯗꯣꯏꯅꯤ ꯑꯩꯈꯣꯏꯁꯨ꯫ ꯉꯁꯥꯏ ꯍꯥꯏꯕꯗꯣ, ꯃꯣꯏꯒꯤ ꯃꯦꯅ꯭ꯌꯨꯁꯦ ꯃꯔꯤꯒ ꯅꯠꯇꯦ, ꯃꯦꯅ꯭ꯌꯨꯁꯤꯁꯨ ꯑꯅꯤ ꯈꯛꯇꯅꯦ꯫ ꯆꯤꯁ ꯕꯔꯒꯔ ꯍꯥꯏꯕ ꯑꯃ ꯂꯩꯔꯦ, ꯍꯦꯝꯕꯔꯒꯔ ꯍꯥꯏꯕ ꯑꯃ ꯂꯩꯔꯦ, ꯐ꯭ꯔꯦꯟꯆ ꯐ꯭ꯔꯥꯏꯁꯀ ꯁꯦꯛꯁꯀꯁꯤꯗꯤ ꯃꯥꯒꯤ ꯁꯥꯏꯠ ꯗꯤꯁꯅꯦ꯫ ꯑꯗꯨꯅ ꯑꯁꯤꯒꯤ ꯆꯤꯁ ꯕꯔꯒꯔꯁꯦꯀꯣ, ꯚꯦꯖꯤꯇꯦꯔꯤꯌꯟ ꯅꯠꯇꯦꯀꯣ, ꯑꯁꯤꯒꯤ ꯆꯤꯁ ꯕꯔꯒꯔꯁꯦ ꯕꯤꯐꯅꯦ, ꯑꯗꯨꯒ ꯍꯦꯝꯕꯔꯒꯔꯁꯤꯁꯨ ꯕꯤꯐꯅꯦ꯫ ꯑꯗꯨꯅ ꯍꯦꯝꯕꯔꯒꯔꯁꯤꯗ ꯆꯤꯁ ꯍꯥꯞꯇꯣꯏꯅꯦꯕ ꯃꯣꯏꯅ ꯆꯤꯁ ꯕꯔꯒꯔꯁꯤꯅ꯫ ꯑꯩꯈꯣꯏ ꯆꯤꯁ ꯄꯥꯝꯗꯕ ꯃꯤꯗꯨꯅ ꯍꯦꯝꯕꯔꯒꯔꯁꯦ ꯂꯧꯗꯣꯏꯅꯦꯕ꯫ ꯑꯗꯣ ꯁꯤꯗꯩꯗ ꯚꯦꯖꯤꯇꯦꯔꯤꯌꯟꯒ ꯃꯈꯣꯡ ꯃꯔꯤ ꯄꯥꯟꯕ ꯆꯥꯗꯕ ꯃꯤꯒꯤꯗꯤ ꯇꯣꯛꯆꯔꯦ꯫ ꯁꯤ ꯂꯥꯛꯑꯗꯤ ꯑꯗꯨꯝ꯫ ꯇꯣꯟ ꯍꯥꯎꯕ꯭ꯔꯣ? ꯍꯥꯎꯋꯦ꯫ ꯀꯌꯥꯝ ꯍꯥꯎꯋꯦ? So many ꯍꯥꯎꯋꯦ꯫ So many ꯍꯥꯎꯋꯦ? ꯑꯣ, ꯆꯥꯔꯣ, ꯆꯥꯔꯣ꯫ So many ꯍꯥꯎꯋꯦ꯫ ꯑꯩꯒꯤ ꯃꯊꯦꯜꯁꯦ ꯁꯜꯃꯟ ꯃꯀꯣꯛꯅꯦ, ꯑꯗꯨꯒ ꯖꯥꯏꯟ ꯔꯤꯚꯔ ꯄ꯭ꯔꯣꯟ ꯍꯥꯏꯌꯦ꯫ ꯂꯥꯏꯝ ꯌꯥꯝ ꯄꯥꯝꯖꯕ꯭ꯔꯥ? ꯑꯗꯣ ꯉꯁꯤꯁꯦ ꯊꯕꯛ ꯌꯥꯝ ꯁꯨꯕ ꯌꯥꯝ ꯋꯥꯏ, ꯑꯍꯥꯎꯕ ꯆꯥꯁꯦꯅ ꯑꯩꯅ ꯁꯤ ꯊꯣꯡꯒꯦ꯫ ꯑꯩꯅ ꯊꯣꯡꯗꯣꯏ ꯁ꯭ꯇꯥꯏꯜꯁꯤꯅ ꯊꯥꯏ ꯒ꯭ꯔꯤꯟ ꯀꯔꯤꯅꯦꯕꯀꯣ꯫ ꯊꯥꯏ ꯒ꯭ꯔꯤꯟ ꯀꯔꯤꯁꯦ ꯃꯥꯒꯤ ꯖꯁ ꯃꯥꯒꯤ ꯄꯦꯁꯁꯦ ꯑꯩꯅ ꯂꯩꯔꯦ꯫ ꯁꯤꯁꯤꯅꯦ, ꯑꯗꯨꯒ ꯀꯣꯀꯣꯅꯠ ꯃꯤꯜꯛ꯫ ꯀꯣꯀꯣꯅꯠ, ꯑꯩꯒꯤ ꯄꯣꯠꯁꯤ ꯌꯥꯝꯕꯒꯤꯅꯤ ꯑꯩꯅ ꯁꯤꯖꯤꯟꯅꯩꯁꯦ, ꯌꯥꯝꯗ꯭ꯔꯒꯗꯤ ꯑꯃꯈꯛꯇꯪꯈꯛ ꯁꯤꯖꯤꯟꯅꯕ ꯌꯥꯏ꯫ ꯑꯁꯤꯁꯤ ꯂꯩꯔꯦ꯫ ꯑꯗꯒꯤꯗꯤ ꯑꯩꯅ ꯊꯥꯛꯇꯣꯏꯁꯤꯅ ꯈꯥꯃꯦꯟ, ꯑꯦꯒ ꯄ꯭ꯂꯥꯟ, ꯑꯗꯒꯤ ꯕꯦꯝꯕꯨ ꯁꯨꯠ꯫ ꯕꯦꯝꯕꯨ ꯁꯨꯠꯁꯦ ꯁꯤꯁꯦ ꯑꯩꯈꯣꯏꯒꯤ ꯁꯣꯌꯣꯟꯒꯤ ꯇꯥꯏꯞꯅꯤ, ꯃꯣꯔꯣꯛ ꯑꯇꯦꯛꯄ ꯈꯔ ꯊꯥꯛꯑꯅꯤ, ꯑꯦꯟ ꯃꯁꯔꯨꯝ, ꯊꯥꯏ ꯕꯦꯖꯤꯜ, ꯁꯤꯁꯤꯅ ꯒꯥꯔꯅꯤꯁ ꯇꯧꯅꯕꯅꯦ ꯂꯥꯁꯇ꯫ ꯑꯗꯣ ꯁꯤꯒꯤ ꯄ꯭ꯔꯣꯟꯁꯦ ꯃꯀꯨ ꯑꯩꯅ ꯕꯦꯝꯃ, ꯊꯥꯡꯒꯠꯂꯣ, ꯌꯦꯡꯒꯦꯅꯦ꯫ ꯑꯕꯦꯝꯃ, ꯅꯪꯒ ꯀꯅꯥꯅ ꯆꯥꯎ ꯍꯦꯟꯒꯦ ꯌꯦꯡꯉꯣ꯫ Daddy. ꯆꯥꯒꯦꯔꯣ, ꯕꯦꯝꯃ, ꯅꯪ? Daddy. ꯁꯦ, ꯃꯂꯣ꯫ Did I made us two? I mean, two. ꯁꯦ, ꯑꯩꯅ ꯁꯤꯒꯤ ꯄ꯭ꯔꯣꯟꯁꯤ ꯃꯀꯣꯛꯁꯦ ꯁꯨꯃꯥꯏꯅ ꯁ꯭ꯄꯥꯏꯛ ꯇꯧꯔꯣꯏꯗ ꯅꯪꯁꯨ, ꯀꯗꯥꯏꯗꯒꯤ ꯁ꯭ꯄꯥꯏꯛ? ꯊꯥꯡꯒꯠꯂꯣ ꯌꯦꯡꯒꯦ ꯑꯝꯇ꯫ Scratch me. ꯌꯥꯏ, ꯌꯥꯏ꯫ ꯋꯥꯔꯨꯕꯒꯤ ꯑꯝꯇ ꯍꯣꯠꯅꯔꯒꯦ꯫ ꯁꯤꯁꯤ ꯁꯨꯃꯥꯏꯅ ꯃꯀꯨꯁꯦ ꯂꯧꯊꯣꯛꯑꯣ꯫ ꯑꯗꯨꯒ ꯁꯤꯗꯤ ꯑꯗꯨꯝ ꯊꯣꯡꯉꯣ, ꯑꯗꯨꯝ ꯌꯥꯎꯔ ꯃꯥꯒꯤ ꯃꯅꯨꯡꯗ ꯌꯥꯎꯔꯤꯁꯦ ꯁꯤꯁꯤꯅꯅꯦ ꯃꯍꯥꯎ ꯊꯣꯛꯂꯛꯇꯣꯏꯁꯦ꯫ So, ꯍꯦ, ꯕꯦꯝꯃ, ꯀꯥꯏꯗꯩ ꯐꯥꯔꯨꯏꯅꯣ ꯅꯪ? ꯍꯥ, ꯅꯪꯅ ꯐꯥꯔꯨꯏꯔꯣ ꯍꯧꯖꯤꯛꯀꯤꯗꯣ? ꯁꯤꯅ ꯁꯜꯃꯟ ꯃꯀꯣꯛꯅꯤ꯫ ꯁꯜꯃꯟ ꯃꯀꯣꯛꯁꯦ ꯌꯥꯝ ꯐꯩ ꯍꯥꯏ ꯑꯉꯥꯡꯒꯤ ꯆꯥꯕꯁꯨ, ꯑꯗꯒꯤꯗꯤ ꯑꯩꯈꯣꯏꯒꯤ ꯀꯣꯂꯦꯁꯇ꯭ꯔꯣꯜ ꯋꯥꯡꯕ ꯀꯩꯀꯩꯁꯤꯡꯗꯣ ꯁꯜꯃꯟ ꯌꯥꯝ ꯆꯥꯎ ꯍꯥꯏ꯫ ꯑꯗꯨꯒ ꯁꯜꯃꯟ ꯃꯀꯣꯛꯁꯤꯁꯨ ꯌꯥꯝ ꯐꯩ, ꯃꯥꯒꯤꯗ ꯌꯥꯎꯕ ꯑꯣꯃꯦꯒꯥ 3ꯁꯦ ꯌꯥꯝ ꯐꯩꯌꯦꯅ ꯁꯤꯁꯤꯅꯦ ꯇꯧꯔꯒꯦ꯫ ꯑꯗꯣ ꯑꯩ ꯁꯤꯁꯤꯡꯁꯦ ꯂꯣꯏꯅꯃꯛ ꯂꯧꯊꯣꯛꯑꯅꯤ, ꯑꯗꯨꯒ ꯊꯣꯡꯕ ꯍꯧꯔꯒꯦ꯫ ꯌꯥꯝ ꯂꯥꯏ ꯁꯤ ꯊꯣꯡꯕꯁꯦ꯫ ꯁꯤꯁꯤꯒꯤ ꯃꯆꯜꯁꯦ ꯀꯔꯤꯒꯨꯝꯕ ꯐꯪꯉꯒꯗꯤ ꯌꯥꯝ ꯂꯥꯏꯕ ꯃꯆꯜꯅꯤ꯫ ꯍꯦ, ꯑꯗꯨ ꯅꯣꯏ ꯑꯅꯤꯁꯨ ꯁꯥꯟꯅꯅꯕ ꯁꯨꯃꯥꯏꯅ ꯇꯧꯔꯒ ꯂꯧꯊꯣꯛꯑꯣ꯫ ꯑꯗꯨꯒ ꯃꯥꯒꯤ, ꯁꯦꯡꯅ ꯁꯤꯗꯤ ꯃꯀꯣꯛꯁꯤꯗꯤ, ꯃꯥꯒꯤ ꯃꯀꯣꯛꯁꯤꯗꯤ ꯌꯥꯎꯍꯜꯂꯒꯦ꯫ ꯑꯗꯨꯒ ꯊꯣꯡꯕ ꯍꯧꯔꯒꯦ꯫ ꯈꯨꯠꯁꯦ ꯍꯥꯝꯒꯦ ꯃꯅꯝ꯫ ꯉꯁꯥꯏꯒꯤ ꯁꯣꯏꯕꯨꯝꯁꯦ ꯁꯤꯗꯩꯗ ꯁꯨꯃꯥꯏꯅ ꯕꯦꯝꯕꯨ ꯁꯨꯠꯇꯣ ꯁꯨꯃꯥꯏꯅ ꯌꯣꯜꯂꯦ, ꯁꯣꯏꯗꯣꯟꯒꯤ ꯇꯥꯏꯞꯇ꯫ ꯍꯥꯏꯅ ꯃꯄꯨꯝꯁꯦ, ꯑꯗꯒꯤ ꯃꯄꯨꯝꯗꯒꯤ ꯑꯩꯅ ꯊꯥꯡꯅ ꯁꯣꯏꯗꯣꯛꯑꯒꯅꯦ ꯑꯩꯅ ꯁꯤꯁꯦ ꯍꯥꯞꯄꯤꯁꯦ꯫ ꯂꯣꯏꯅ ꯍꯥꯞꯄꯗꯣ ꯌꯥꯝꯃꯟꯒꯅꯤꯅ ꯍꯥꯞꯇ꯭ꯔꯦ꯫ ꯊꯣꯡꯕ ꯍꯧꯔꯒꯦ꯫ ꯊꯣꯡꯕ ꯍꯧꯗ꯭ꯔꯤꯉꯩꯗ ꯀꯩꯅꯣ ꯇꯧꯔꯒꯦ, ꯀꯣꯀꯣꯅꯠꯀꯤ ꯃꯤꯜꯛꯁꯦ ꯍꯥꯟꯅ꯫ ꯁꯤ ꯀꯣꯀꯣꯅꯠ ꯃꯤꯜꯛꯁꯦ ꯍꯥꯟꯅ ꯔꯦꯗꯤ ꯇꯧꯔꯒꯦ꯫ ꯁꯤꯒꯤ ꯀꯧꯇꯥ ꯍꯥꯡꯅꯕꯁꯤꯗꯤ ꯌꯥꯝ ꯅꯨꯡꯉꯥꯏꯖꯥꯠꯅꯤ꯫ ꯁꯤ ꯄꯦꯁ ꯍꯥꯞꯄꯅꯤ꯫ ꯁꯤ ꯀꯧꯇꯥ ꯍꯥꯡꯅꯕꯁꯦ ꯌꯥꯝ ꯅꯨꯡꯉꯥꯏꯕꯅꯦ꯫ ꯑꯗ ꯑꯩꯈꯣꯏꯒꯤ ꯇꯤꯟ ꯐꯤꯁ ꯀꯩꯀꯩ ꯍꯥꯡꯕꯗꯣ, ꯑꯗꯣ ꯁꯤ ꯁꯨꯝ ꯊꯝꯃꯒ ꯃꯊꯟꯇ ꯑꯣꯇꯣꯃꯦꯇꯤꯛ ꯂꯣꯏꯔꯀꯥꯟꯗ ꯂꯣꯏꯔꯝꯃꯅꯤ꯫ ꯁꯤꯗ꯫ What's that? Mama, what's that? Mama, what's that? ꯁꯤ ꯑꯣꯇꯣꯃꯦꯇꯤꯛ, ꯁꯤꯁꯦ ꯑꯣꯇꯣꯃꯦꯇꯤꯛ ꯀꯦꯟ ꯑꯣꯄꯅꯔꯁꯦ ꯌꯥꯝ ꯅꯨꯡꯉꯥꯏꯌꯦꯕ ꯁꯤꯖꯤꯟꯅꯕ꯫ ꯀꯦꯟ꯫ What is this? Coconut ꯃꯤꯜꯛꯅꯦ꯫ Wait, what is it? ꯑꯗ ꯁꯤ ꯂꯣꯏꯔꯒ ꯃꯊꯟꯇ ꯑꯗꯨꯝ ꯐꯨꯀꯠꯂꯛꯑꯅꯤ꯫ ꯑꯗꯣ ꯍꯥꯏ ꯑꯥꯗ ꯀꯦꯟꯒꯤ ꯄꯣꯠ ꯆꯩ ꯍꯥꯡꯗꯣꯛꯄꯗꯣ ꯑꯗꯨ ꯌꯥꯝ ꯅꯨꯡꯉꯥꯏ꯫ ꯁꯤ ꯂꯣꯏꯔꯦ꯫ ꯁꯨꯃꯥꯏꯅ ꯃꯥꯅ ꯍꯥꯡꯗꯣꯛꯄꯤꯔꯅꯤ꯫ ꯁꯤꯅ ꯀꯣꯟꯅ ꯊꯥꯛꯀꯦ꯫ ꯀꯩꯅꯣ? What's that? What's that? What's that? ꯊꯥꯏ ꯒ꯭ꯔꯤꯟ ꯀꯔꯤ ꯁꯦꯝꯃꯤꯅꯦ ꯃꯃꯥ꯫ ꯁꯤꯁꯦ ꯁꯨꯃꯥꯏꯅ ꯈꯤꯇꯪ꯫ That smells like bamboo shoot. Bamboo ꯁꯨꯠꯁꯨ ꯌꯥꯎꯗꯣꯏꯅꯦ꯫ That's like coconut. That's what you put in the bamboo shoot. ꯁꯤ ꯕ꯭ꯂꯦꯟ ꯇꯧꯈ꯭ꯔꯦ꯫ ꯕ꯭ꯂꯦꯟ ꯇꯧꯔꯕꯅꯤꯅ꯫ ꯕꯅꯥꯅꯥꯗꯨ ꯅꯪꯅ ꯉꯁꯥꯏꯗꯒꯤ ꯀꯩꯅꯣ ꯇꯧ ꯂꯩ꯫ ꯁꯤ ꯖꯁ ꯑꯁꯤ ꯕ꯭ꯂꯦꯟ ꯇꯧꯔꯒꯦ꯫ ꯅꯪꯅ ꯑꯗꯒꯤ ꯁꯤꯒꯤ ꯁꯤ ꯐꯨꯗꯁꯤꯡꯗꯣ ꯍꯥꯞꯆꯤꯜꯂꯁꯤ꯫ ꯉꯁꯤꯗꯤ ꯆꯥꯛꯁꯨ ꯂꯥꯝꯃꯦ ꯐꯖꯅ꯫ ꯊꯕꯛꯁꯨ ꯌꯥꯝ ꯁꯨꯔꯦ ꯍꯤꯡꯒꯣꯜꯗ꯫ ꯊꯕꯛꯁꯨ ꯃꯌꯥꯝ ꯆꯠꯂꯨꯔꯦ꯫ ꯑꯩ ꯈꯥꯡꯁꯦ ꯄꯤꯛꯇꯧꯔꯕ ꯈꯪꯗꯦꯅꯦ꯫ Daddy, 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 I want you to put more. ꯁꯤ ꯀꯩꯝꯐꯥꯎ ꯍꯥꯞꯇꯧ ꯅꯠꯇꯦ꯫ ꯁꯤꯗꯩꯗ ꯇꯧꯔꯒ ꯁꯤꯁꯦ ꯍꯥꯏꯐꯦꯠꯇꯪ ꯁꯤ ꯃꯍꯤ ꯀꯪꯁꯟꯕ ꯐꯥꯎ ꯉꯧꯁꯟꯈꯤꯅꯤ꯫ ꯑꯩꯒꯤ ꯈꯥꯡꯁꯦ ꯄꯤꯛꯇꯧ ꯃꯥꯟꯗ꯭ꯔꯣ, ꯔꯥꯐꯤ? ꯀꯩꯅꯣ ꯇꯧꯔꯣ, ꯁꯤꯁꯦ ꯈꯔ ꯉꯥꯏꯍꯥꯛ ꯉꯧꯔꯁꯤ, 5 ꯃꯤꯅꯤꯠꯁꯃꯨꯛ ꯉꯧꯔꯒ, ꯑꯗꯨꯒ ꯁꯤ ꯑꯗꯨꯝ 5 ꯃꯤꯅꯤꯠꯁ ꯉꯧꯔ ꯃꯇꯨꯡꯗ ꯁꯤꯒꯤ ꯀꯣꯀꯣꯅꯠ ꯃꯤꯜꯛꯁꯦ ꯑꯦꯛꯁꯇ꯭ꯔꯥꯁꯦ ꯁꯤ ꯑꯃꯨꯛ ꯍꯥꯞꯄꯒ ꯃꯍꯤ ꯈꯤꯇꯪ ꯍꯥꯞꯄꯒ ꯐꯨꯠꯂꯅꯦꯕ꯫ ꯑꯗꯨꯒ ꯅꯪꯅ ꯍꯣꯔꯦꯟ ꯃꯤꯠꯁꯦ ꯃꯨꯜꯂꯛꯀꯗꯧꯔꯦ ꯍꯥꯏꯕ ꯀꯥꯟꯗꯣ, ꯑꯗꯨꯗꯨꯒ ꯑꯗ ꯚꯦꯖꯤꯇꯦꯕꯜ ꯍꯥꯞꯇꯣꯏꯅꯦ꯫ ꯑꯗꯣ ꯌꯦꯡꯃꯤꯟꯅꯁꯤ, ꯑꯩ ꯁꯨꯝ ꯊꯣꯡꯖꯔꯛꯀꯦ꯫ ꯑꯣꯟꯊꯣꯛꯁꯤ, ꯃꯥꯒꯤ ꯃꯍꯥꯎꯁꯤꯡꯁꯦ ꯂꯣꯏ ꯆꯪꯉꯒꯦ꯫ ꯃꯩꯁꯦ ꯍꯥꯏꯗꯅꯤꯀꯣ ꯑꯩꯅ ꯊꯝꯃꯤꯁꯦ꯫ ꯉꯁꯥꯏ ꯍꯣꯏ ꯍꯦꯛꯄ ꯍꯋꯥꯏ ꯎꯔꯤꯁꯦ, ꯁꯤ ꯁ꯭ꯇꯤꯝ ꯇꯧꯒꯦ꯫ ꯑꯩꯗꯤ ꯁ꯭ꯇꯤꯝ ꯇꯧꯕꯁꯦ ꯌꯥꯝ ꯄꯥꯝꯃꯦ꯫ ꯉꯁꯥꯏ ꯑꯩꯅ ꯂꯣꯏꯅ ꯃꯟꯊꯣꯛꯈ꯭ꯔꯕꯅꯤ꯫ ꯁ꯭ꯇꯤꯝ ꯇꯧꯔꯒ ꯃꯊꯛꯇ ꯊꯨꯝ ꯈꯖꯤꯛꯇꯪꯈꯛ ꯆꯥꯏꯕ꯫ ꯍꯥꯎꯔꯦ ꯑꯗꯨꯗꯤ꯫ ꯀꯩꯅꯣꯗꯣ ꯀꯪꯁꯤꯜꯂꯛꯑꯦ꯫ ꯑꯗꯣ ꯁꯤ ꯐꯨꯗꯁꯤꯗꯤ ꯌꯥꯝ ꯊꯨꯅ ꯃꯨꯜꯂꯦ, ꯑꯗꯨꯅ ꯃꯥꯗꯤ ꯌꯥꯝ ꯀꯨꯏꯅ ꯊꯣꯡꯕꯗ ꯍꯥꯎꯇꯦ꯫ ꯍꯧꯖꯤꯛ ꯃꯀꯣꯛꯁꯤꯗꯤ ꯃꯨꯜꯂꯗ꯭ꯔꯣ? ꯃꯀꯣꯛꯁꯤꯗꯤ ꯃꯨꯜꯂꯣꯏꯅ, ꯁꯤ ꯐꯨꯗꯇꯤ ꯌꯥꯝ ꯊꯨꯅ ꯃꯨꯟꯕꯅꯦ꯫ ꯍꯧꯖꯤꯛ ꯉꯁꯥꯏꯒꯤ ꯁꯦꯀꯦꯟ ꯀꯩꯅꯣꯗꯣ ꯍꯥꯞꯄꯒꯦ, ꯀꯣꯀꯣꯅꯠ ꯃꯤꯜꯛꯁꯦ꯫ ꯁꯤ ꯐꯨꯠꯂꯒ ꯁꯤ ꯃꯍꯤ ꯈꯤꯇꯪ ꯐꯨꯠꯁꯤꯕꯁꯦ꯫ So almost 7 minutes ꯃꯨꯛ ꯐꯨꯠꯂꯗꯤ ꯌꯥꯗꯧ ꯃꯥꯜꯂꯦ꯫ ꯃꯥꯗꯤ ꯀꯨꯏꯅ ꯌꯥꯝ ꯃꯨꯜꯂꯁꯨ ꯁꯤ ꯐꯨꯗꯁꯤꯗꯤ ꯍꯥꯎꯇꯦꯕ꯫ ꯁꯤ ꯃꯈꯨꯝ ꯈꯨꯝꯖꯤꯜꯂꯒ ꯃꯩꯁꯦ ꯃꯤꯗꯤꯌꯝꯗ ꯊꯝꯃꯦ꯫ ꯉꯥꯛꯇꯪ ꯐꯨꯠꯂꯁꯤ꯫ ꯁꯤꯗ ꯊꯨꯝ ꯍꯥꯞꯇ꯭ꯔꯁꯨ ꯌꯥꯔꯅꯤ, ꯃꯁꯥꯒꯤ ꯃꯥꯒꯤ ꯉꯁꯥꯏꯒꯤ ꯄꯦꯁꯇꯨꯗ ꯂꯣꯏꯅ ꯌꯥꯎꯔꯕꯅꯤ꯫ ꯑꯗꯨꯕꯨ ꯍꯦꯟꯅ ꯆꯥꯅꯤꯡꯕ, ꯋꯥꯠꯅ ꯆꯥꯅꯤꯡꯕꯗꯨꯗꯤ ꯍꯣꯔꯦꯟ ꯇꯦꯁ ꯇꯧꯔꯀꯥꯟꯗ ꯑꯗꯨꯝ ꯍꯥꯞꯄ ꯌꯥꯅꯤ꯫ ꯑꯍꯩꯕ ꯁꯦꯐ ꯑꯩꯅ ꯊꯣꯡꯉꯤꯁꯤꯗ ꯃꯥꯅ ꯑꯃꯨꯛ ꯇꯥꯛꯁꯟꯕꯤꯗꯅ ꯑꯩꯉꯣꯟꯗ꯫ ꯄ꯭ꯔꯣꯟꯁꯤꯗꯤ ꯍꯦꯛ ꯃꯨꯜꯂꯛꯄꯒ ꯁꯤ ꯃꯇꯣꯟꯁꯦ ꯀꯩꯅꯣ ꯇꯧꯕꯅꯦꯕ꯫ ꯁꯜꯃꯟꯒꯤꯁꯨ ꯁꯤꯁꯦ ꯑꯃꯨꯛꯇꯪ ꯕ꯭ꯔꯣꯡ ꯕ꯭ꯔꯣꯡ ꯁꯧꯍꯜꯂꯁꯤ꯫ ꯃꯩꯁꯦ ꯍꯧꯖꯤꯛ ꯍꯥꯏꯗ ꯊꯝꯃꯦ꯫ ꯉꯁꯥꯏꯒꯤꯗꯣ ꯃꯍꯤ ꯍꯥꯞꯄꯦꯀꯣ ꯈꯤꯇꯪ ꯑꯩꯅ꯫ ꯀꯩꯒꯤꯅꯣꯗ ꯁꯤꯁꯦ ꯁꯧꯍꯟꯗꯣꯏꯅꯤꯅ ꯃꯍꯤ ꯍꯥꯞꯇ꯭ꯔꯒꯗꯤ ꯁꯤꯁꯦ ꯃꯨꯟꯗꯦꯅ ꯍꯥꯏꯔꯛꯀꯅꯤꯅ꯫ ꯑꯗꯨꯗꯨꯅ ꯁꯤ ꯁꯧꯍꯜꯂꯒꯦ꯫ ꯁꯤ ꯃꯤꯅꯤꯠ 5ꯃꯨꯛ ꯁꯧꯍꯜꯂꯁꯤ꯫ ꯃꯤꯅꯤꯠ ꯁꯦ ꯌꯦꯡꯉꯣ, ꯁꯜꯃꯟꯁꯦ ꯃꯨꯟꯕ ꯍꯧꯔꯕꯅꯦꯁꯦ꯫ ꯁꯜꯃꯟ ꯍꯥꯏꯕ ꯉꯥ ꯁꯤ ꯍꯤꯡꯅ ꯆꯥꯔꯤꯗꯨꯗꯤ ꯀꯩꯅꯣꯗ ꯃꯣꯏꯅ ꯁꯥꯁꯤꯃꯤꯅ ꯖꯥꯄꯅꯤꯁꯁꯤꯡꯅ ꯆꯥꯔꯤꯗꯣ, ꯏꯕꯨꯡꯉꯣ, ꯅꯪꯅ ꯃꯨꯜꯂꯣꯏ ꯍꯥꯏ ꯄꯥꯈꯠꯂꯤꯗꯣ꯫ ꯍꯤꯡꯅ ꯉꯥꯛꯇꯅꯤ ꯃꯣꯏꯗꯤ ꯆꯥꯔꯤꯗꯣ꯫ ꯅꯪ ꯒ꯭ꯔꯤꯟ ꯀꯔꯤꯁꯤꯗꯤ ꯌꯦꯜꯂꯣ ꯑꯣꯏꯔꯦ꯫ ꯑꯁꯨꯃꯥꯏꯅ ꯇꯧꯕꯅꯤ ꯃꯣꯏ ꯃꯆꯨꯁꯦ꯫ ꯈꯥꯕꯩ ꯑꯅꯤ ꯁꯨꯗꯗꯤ ꯌꯥꯗ꯭ꯔꯦ꯫ ꯀꯣꯛꯁꯦ ꯀꯥꯏꯈ꯭ꯔꯅꯤ ꯄꯥꯈꯠꯂꯦ ꯑꯗꯨꯒꯤ꯫ ꯁꯤ ꯃꯨꯟꯕ ꯍꯧꯔꯛꯑꯕꯅꯤ ꯃꯥ꯫ ꯃꯥꯗꯤ ꯀꯨꯏꯅ ꯊꯣꯡꯕ ꯌꯥꯗꯕ꯫ ꯃꯤ ꯁꯤꯁꯦ ꯁꯥꯁꯤꯃꯤꯅ ꯃꯤ ꯃꯌꯥꯝꯗꯨꯅ, ꯀꯩꯅꯣꯁꯤꯡꯅ ꯆꯥꯔꯤꯗꯨꯅꯤ, ꯖꯄꯥꯅꯤꯁ ꯃꯣꯏꯗꯤ ꯍꯤꯡꯅꯕꯨꯅꯦ ꯆꯥꯔꯤꯗꯣ꯫ ꯁꯤ ꯃꯤꯅꯤꯠ 5ꯃꯨꯛ ꯁꯧꯍꯜꯂꯦ꯫ ꯃꯆꯜꯁꯦ ꯈꯤꯇꯪ ꯍꯥꯞꯀꯦ, ꯍꯥꯞꯇ꯭ꯔꯁꯨ ꯌꯥꯏ, ꯑꯗꯣ ꯈꯪꯗꯦ, ꯃꯆꯜꯁꯦ ꯍꯥꯞꯄꯒꯗꯤ ꯃꯍꯥꯎꯁꯦ ꯍꯦꯛꯇ ꯈꯤꯇꯪ ꯍꯦꯛꯇ ꯍꯦꯜꯂꯤꯅꯦ꯫ ꯑꯩꯈꯣꯏ ꯃꯅꯤꯄꯨꯔ ꯃꯆꯥꯅꯤꯅ ꯃꯆꯜꯁꯦ ꯍꯦꯛꯇ ꯍꯥꯞꯅꯤꯡꯉꯛꯑꯦ꯫ ꯁꯤ ꯃꯆꯜꯁꯦ ꯈꯔ ꯍꯥꯞꯀꯦ꯫ ꯃꯅꯤꯄꯨꯔꯗꯒꯤ ꯆꯦꯜꯂꯤꯅꯦ ꯃꯆꯥꯁꯦ, ꯃꯃꯥꯅ ꯂꯥꯛꯄꯗ ꯄꯨꯕꯤꯔꯛꯑꯝꯕꯅꯤ꯫ ꯁꯤ ꯍꯧꯖꯤꯛ ꯁꯧꯔꯦ꯫ ꯁꯤ ꯌꯥꯔꯅꯤ꯫ ꯍꯧꯖꯤꯛ ꯚꯦꯖꯤꯇꯦꯕꯜꯁꯤꯡꯁꯦ ꯍꯥꯞꯆꯤꯜꯂꯁꯤ꯫ ꯃꯣꯔꯣꯛ ꯑꯇꯦꯛꯄꯁꯦ, ꯃꯣꯔꯣꯛ ꯁꯥꯍꯟꯒꯦꯁꯨ ꯌꯥꯏꯀꯣ ꯌꯥꯝꯅ꯫ ꯑꯩꯗꯤ ꯑꯉꯥꯡ ꯌꯥꯎꯕꯒꯤ ꯃꯣꯔꯣꯛ ꯌꯥꯝ ꯁꯥꯍꯟꯕ ꯌꯥꯗꯕꯒꯤ ꯃꯣꯔꯣꯛ ꯈꯔ ꯍꯥꯞꯄꯦ꯫ ꯃꯣꯏ ꯑꯅꯤ ꯌꯥꯝ ꯄꯥꯝꯃꯦ ꯁꯤꯁꯦ꯫ ꯃꯣꯔꯣꯛ ꯁꯥꯔꯗꯤ, ꯃꯣꯔꯣꯛ ꯁꯥꯔꯒꯗꯤ ꯆꯥꯕ ꯉꯝꯃꯣꯏ, ꯑꯗꯨꯅ ꯇꯧꯕꯤꯔꯒꯦ꯫ ꯑꯗ ꯁꯤꯒꯤ ꯈ꯭ꯋꯥꯏꯗꯒꯤ ꯂꯨꯕꯁꯦ ꯑꯣꯟꯕꯁꯦ꯫ ꯁꯤ ꯑꯣꯟꯕꯁꯦ ꯍꯧꯖꯤꯛ ꯃꯩꯁꯦ ꯃꯤꯗꯤꯌꯝ ꯂꯣ, ꯈꯤꯇꯪ ꯃꯤꯗꯤꯌꯝ ꯂꯣꯗ ꯀꯥꯞꯊꯣꯔꯛꯑꯦ꯫ ꯃꯤꯗꯤꯌꯝ ꯂꯣꯗ ꯊꯝꯃꯒꯦ꯫ ꯃꯍꯤꯁꯦ ꯀꯪꯁꯤꯜꯂꯛꯄ, ꯃꯍꯤꯁꯦ ꯀꯪꯁꯤꯜꯂꯛꯑꯅꯤ꯫ ꯑꯗꯨꯒ ꯁꯤꯒꯤꯁꯤꯅ ꯍꯧꯖꯤꯛ ꯃꯩꯁꯦ ꯑꯩꯅ ꯑꯃꯨꯛ ꯂꯩꯈꯠꯂꯦ, ꯂꯣꯏꯁꯤꯜꯂꯛꯑꯦ꯫ ꯁꯤ ꯃꯍꯤꯁꯦ ꯈꯤꯇꯪ ꯀꯪꯊꯍꯟꯒꯦꯅ꯫ ꯑꯗꯣ ꯑꯩꯅ ꯁꯤꯔꯥ ꯔꯥꯈꯣꯡꯒꯤ ꯀꯩꯅꯣꯗꯣ, ꯄꯥꯎꯗꯔꯗꯣ ꯈꯤꯇꯪ ꯍꯥꯞꯄꯦ꯫ ꯃꯣꯔꯣꯛ ꯁꯥꯗ꯭ꯔꯗꯤ ꯑꯃꯨꯛ ꯀꯩꯅꯣ ꯇꯧꯒꯅꯤ꯫ ꯏꯆꯥꯒꯤꯗꯤ ꯍꯣꯔꯦꯟ ꯈꯤꯇꯪ ꯁꯥꯏ ꯍꯥꯏꯔꯒꯅ ꯆꯥꯝꯊꯣꯛꯑꯒ ꯄꯤꯕꯤꯔꯒꯦ꯫ ꯁꯨꯃꯥꯏꯅ ꯁꯧꯔꯛꯄꯁꯤꯗ ꯍꯥꯏꯅ ꯉꯥꯁꯤ ꯃꯨꯜꯂꯛꯑꯕꯅꯤ꯫ ꯁꯤ ꯍꯥꯏꯅ ꯃꯥꯏ ꯁ꯭ꯀꯤꯟꯁꯤꯒ ꯀꯩꯅꯣꯒ ꯇꯣꯉꯥꯟ ꯇꯥꯔꯛꯏꯁꯦ꯫ ꯄ꯭ꯔꯣꯟꯗꯤ ꯉꯁꯥꯏꯅ ꯃꯨꯟꯈ꯭ꯔꯦ, ꯈꯥꯖꯤꯡꯁꯤꯗꯤ꯫ ꯁꯤ ꯃꯍꯤ ꯈꯔ ꯀꯪꯁꯤꯜꯂꯛꯄꯒ ꯑꯩꯅ ꯒꯥꯔꯅꯤꯁ ꯇꯧꯒꯅꯤ꯫ ꯑꯍꯥꯎꯕꯅ ꯄꯨꯡꯆꯥ ꯆꯥꯅꯤꯡꯉꯤ꯫ ꯏꯌꯥꯡ ꯀꯪꯕ ꯀꯩꯅꯣꯅ ꯅꯣꯏꯕꯅ ꯂꯣꯏꯔꯦ꯫ ꯏꯌꯥꯡꯁꯨ ꯀꯪꯍꯟꯅꯤꯡꯉꯤ, ꯑꯍꯥꯎꯕꯁꯨ ꯆꯥꯅꯤꯡꯉꯤ, ꯑꯗꯨꯅꯤ ꯇꯧꯔꯤꯁꯦ꯫ ꯀꯔꯝꯍꯥꯏꯅ ꯇꯧꯗꯣꯏꯅꯣ? ꯁꯤ ꯒꯥꯔꯅꯤꯁ ꯇꯧꯔꯅꯤ꯫ ꯁꯤ ꯃꯩ ꯃꯨꯊꯠꯂꯒꯦ, ꯈꯨꯝꯖꯤꯜꯂꯒꯦ꯫ ꯁꯤ ꯉꯥꯛꯇꯪ ꯈꯨꯝꯃꯒ ꯆꯥꯛ ꯍꯦꯛ ꯂꯣꯏꯔꯛꯄꯒ ꯍꯦꯛꯇ ꯀꯠꯁꯜꯂꯒꯦ꯫ ꯉꯁꯤꯗꯤ ꯀꯥꯎꯔꯒꯦ, ꯅꯣꯏꯔꯦ ꯀꯥꯏꯅ꯫ ꯑꯃꯨꯛ ꯍꯣꯔꯦꯟ ꯑꯃꯨꯛ ꯁꯤ ꯂꯣꯏꯔꯒ ꯆꯥꯛ ꯂꯣꯏꯔꯛꯈꯤꯒꯦ, ꯑꯗꯨꯒ ꯆꯥꯛ ꯑꯃꯨꯛ ꯆꯥꯃꯤꯟꯅꯔꯁꯤ ꯃꯌꯥꯝꯒ꯫ ꯁꯤ ꯑꯉꯥꯡꯁꯦ, ꯇꯣꯟꯇꯣꯟꯁꯦ, ꯊꯧꯅꯥꯁꯦ꯫ ꯏꯁ! ꯃꯅꯤꯄꯨꯔꯤꯗ ꯉꯥꯡꯉꯣ ꯍꯥꯏꯕꯗꯣ꯫ ꯃꯥꯗꯤ ꯄ꯭ꯔꯣꯟꯅꯦ, ꯆꯤꯀꯟ ꯅꯒꯦꯠꯀ ꯋꯥꯏꯠ ꯔꯥꯏꯁꯀ꯫ ꯆꯦꯆꯦꯅ ꯚꯦꯖꯤꯇꯦꯕꯜ ꯌꯥꯝ ꯄꯥꯝꯃꯤ, ꯆꯦꯆꯦꯁꯦ ꯇꯨꯝꯅꯤꯡꯉ ꯃꯥꯜꯂꯦ꯫ ꯃꯥꯒꯤꯁꯨ ꯉꯁꯥꯏꯒꯤ ꯄ꯭ꯔꯣꯟꯗꯨꯅꯦ, ꯍꯋꯥꯏ ꯊꯣꯡꯕ ꯆꯥꯅꯤ ꯃꯥꯗꯤ, ꯑꯗꯨꯒ ꯕꯦꯝꯕꯨ ꯁꯨꯠꯀ ꯄ꯭ꯔꯣꯟ, ꯀꯩꯅꯣꯒ ꯚꯦꯖꯤꯇꯦꯕꯜꯒ꯫ ꯆꯥꯔꯣ, ꯆꯥꯔꯣ꯫ ꯏꯁ, ꯍꯦ, ꯍꯦ, ꯍꯦ ꯀꯥꯏꯅ꯫ ꯇꯣꯟꯇꯣꯟ, ꯅꯪ ꯅꯁꯛꯇꯣ ꯌꯥꯝ ꯅꯣꯛꯅꯤꯡꯉꯦ ꯑꯩꯗꯤ꯫ ꯆꯥꯔꯣ, ꯆꯥꯔꯣ, ꯌꯦꯡꯉꯣ, ꯄ꯭ꯔꯣꯟꯗꯣ ꯆꯥꯔꯣ꯫ ꯄ꯭ꯔꯣꯟꯗꯣ ꯍꯥꯟꯅ ꯆꯥꯎ, ꯇꯣ꯫ ꯇꯥꯃꯤꯅ꯫ ꯆꯥꯛ ꯌꯥꯝ ꯂꯥꯝꯃꯦ꯫ ꯉꯁꯥꯏ ꯑꯩꯅ ꯊꯣꯡꯕꯁꯤꯡꯗꯣ ꯁꯤꯕꯨꯗꯤ ꯎꯠꯇ꯭ꯔꯦ꯫ ꯉꯁꯤꯗꯤ ꯉꯁꯥꯏꯒꯤ ꯁꯤ ꯐꯨꯗꯀꯤ, ꯉꯁꯥꯏꯒꯤ ꯊꯣꯡꯕ ꯁꯜꯃꯟ ꯃꯀꯣꯛꯅꯦ, ꯂꯣꯏꯔꯦ꯫ ꯆꯝꯐꯨꯠ ꯑꯃ ꯌꯥꯎꯔꯦ, ꯉꯁꯥꯏꯒꯤ ꯋꯤꯡ ꯕꯤꯟꯁ ꯀꯩꯅꯣꯗꯨꯃ ꯌꯥꯎꯔꯦ, ꯎ ꯃꯣꯔꯣꯛꯁꯤꯃꯗꯤ ꯌꯥꯎꯗ ꯌꯥꯗꯦ ꯑꯩꯒꯤ꯫ ꯑꯗꯨꯒ ꯑꯩꯅ ꯀꯩꯅꯣꯁꯤꯒꯤ ꯁꯦꯕꯣꯠꯅꯦ, ꯈꯥꯃꯦꯟꯅꯦ, ꯌꯨꯝꯗ ꯁꯦꯕꯣꯠꯁꯦ ꯑꯍꯨꯝ ꯂꯣꯠꯅ ꯄꯥꯟ ꯂꯩꯔꯝꯃꯦ꯫ ꯑꯩꯅ ꯍꯦꯛꯇꯣꯛꯑꯦ, ꯂꯤꯔꯦꯅ ꯀꯥꯡꯉꯧ ꯇꯧꯊꯣꯛꯑꯦ꯫ ꯑꯗꯨꯗꯨꯒ ꯌꯣꯡꯆꯥꯛ ꯍꯥꯞꯆꯤꯜꯂꯒ ꯈꯥꯃꯦꯟ ꯑꯁꯥꯡꯕꯤ ꯍꯥꯞꯆꯤꯜꯂꯦ, ꯑꯗꯨꯗꯨꯒ ꯉꯧꯔꯦ꯫ ꯑꯗꯨ ꯍꯧꯖꯤꯛ ꯆꯥꯕ ꯍꯧꯔꯁꯦ꯫ ꯑꯩꯁꯦ, ꯑꯩ ꯄ꯭ꯔꯣꯟ ꯑꯃ ꯆꯥꯅꯤꯡꯗꯦ꯫ ꯑꯩ ꯉꯁꯥꯏꯒꯤ ꯉꯥ ꯃꯀꯣꯛꯇꯣ, ꯁꯤꯁꯤꯅꯦ ꯑꯩꯅ ꯆꯥꯅꯤꯡꯉꯤꯁꯦ꯫ ꯑꯗꯣ ꯆꯥꯛꯁꯦ ꯀꯩꯅꯣ, ꯕ꯭ꯔꯥꯎꯟ ꯔꯥꯏꯁꯀ ꯋꯥꯏꯠ ꯔꯥꯏꯁꯀ ꯃꯤꯛꯁ ꯇꯧꯔ ꯊꯣꯡꯉꯦ꯫ ꯕ꯭ꯔꯥꯎꯟ ꯔꯥꯏꯁ ꯆꯥꯕꯁꯦ ꯗꯣꯛꯇꯔꯅ ꯆꯥꯎ, ꯌꯥꯝ ꯐꯩꯌꯦꯅ ꯍꯥꯏꯔꯛꯄꯒꯤ꯫ ꯑꯗꯣ ꯆꯥꯕ ꯍꯧꯔꯁꯤ꯫ ꯑꯗꯣ ꯑꯩ ꯆꯝꯐꯨꯠꯅ ꯍꯥꯟꯅ ꯆꯥꯅꯤꯡꯉꯤꯀꯣ꯫ ꯆꯝꯐꯨꯠꯇꯤ ꯆꯝꯐꯨꯠꯅꯤ, ꯆꯝꯐꯨꯠꯇ ꯍꯥꯎꯋꯦ ꯍꯥꯏꯔꯗꯤ ꯃꯤꯅ ꯐꯨꯅꯤꯡꯉꯦ꯫ ꯑꯗꯨꯅ ꯆꯝꯐꯨꯠꯁꯤꯗꯤ ꯍꯥꯎꯋꯦ ꯍꯥꯏ ꯌꯥꯗꯦ, ꯆꯝꯐꯨꯠꯇꯤ ꯆꯝꯐꯨꯠꯅꯤꯗ꯫ ꯌꯥꯝ ꯍꯥꯎꯋꯦ꯫ ꯃꯣꯔꯣꯛꯁꯨ ꯍꯥꯎꯋꯦ꯫ ꯃꯣꯔꯣꯛ ꯌꯥꯎꯔꯦ ꯑꯗꯨꯝ ꯌꯥꯔꯦ ꯑꯩꯗꯤ꯫ ꯃꯌꯥꯝꯅꯁꯨ ꯁ꯭ꯋꯥꯏꯗ ꯎ ꯃꯣꯔꯣꯛ ꯆꯥꯃꯟꯕꯒꯤ ꯉꯥꯡꯉꯤꯅꯦ ꯑꯩꯉꯣꯟꯗ꯫ ꯑꯁ, ꯃꯣꯔꯣꯛ ꯁꯥꯏ꯫ ꯍꯋꯥꯏ ꯊꯣꯡꯕꯁꯦ ꯌꯥꯝ ꯍꯥꯎꯋꯦ꯫ ꯍꯋꯥꯏꯒꯨꯔꯤꯒꯤ ꯃꯍꯥꯎꯁꯦ, ꯉꯥꯟꯕꯁꯦ꯫ ꯌꯥꯝꯅ꯫ ꯃꯁꯤꯒꯤ ꯁꯥꯃꯟ ꯃꯀꯣꯛꯁꯤꯃꯗꯤ ꯑꯩꯅ ꯄꯨꯔꯥ ꯍꯣꯠꯅꯔꯅꯤ꯫ ꯌꯥꯝ ꯍꯥꯎꯋꯦ꯫ ꯑꯩ ꯅꯨꯄꯥꯅ ꯚꯤꯗꯤꯑꯣꯁꯦ ꯂꯣꯏꯁꯜꯂꯨ ꯍꯥꯏꯔꯦ꯫ ꯃꯥ ꯆꯥꯛ ꯂꯥꯝꯅꯤ, ꯃꯥ ꯆꯥꯛ ꯂꯥꯝꯅꯤ꯫ ꯆꯥꯛ ꯂꯥꯝꯕꯖꯥꯠꯅꯦ꯫ ꯆꯝꯐꯨꯠꯁꯦ ꯗꯁꯀꯨꯁꯅꯦ, ꯑꯗꯒꯤ ꯀꯣꯕꯤꯒ ꯀꯩꯅꯣꯒ ꯇꯧꯕꯅꯦ꯫ ꯐꯣꯟꯁꯦ ꯑꯃꯨꯛ ꯂꯧꯊꯔꯒꯦ꯫ ꯑꯁ, ꯄꯨꯔꯥ ꯀꯩꯅꯣꯅꯤ, ꯄꯨꯔꯥ ꯗꯦꯟꯖꯔꯅꯤ꯫ ꯁ꯭ꯇ꯭ꯔꯦꯟꯖꯔ ꯊꯤꯡꯒꯤ ꯁꯤꯔꯤꯁꯇ ꯌꯥꯎꯕ ꯚꯦꯛꯅꯥꯒꯤ ꯃꯈꯣꯡꯗꯣ ꯃꯥꯜꯂꯦ꯫ ꯋꯥꯎ, ꯂꯣꯏꯔꯦ꯫ ꯎꯃꯣꯔꯣꯛꯅ ꯍꯥꯎꯕꯅꯦ꯫ ꯑꯁꯤ ꯀꯩꯗꯧꯔꯤ? ꯑꯩꯅ ꯇꯧꯔꯤꯁꯦ ꯅꯨꯡꯗꯥꯡ ꯅꯨꯡꯗꯥꯡ ꯈꯨꯠꯆꯤꯟꯕꯤꯅꯦ꯫ ꯑꯗꯣ ꯃꯌꯥꯝ, ꯑꯩ ꯚꯤꯗꯤꯑꯣꯁꯦ ꯃꯌꯥꯝꯅ ꯁꯤꯌꯔ ꯇꯧꯕꯤꯌꯨ, ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ꯫ ꯆꯥꯛ ꯃꯌꯥꯝ ꯆꯥꯕꯁꯦ ꯉꯥꯏꯔꯒꯗꯤ ꯑꯩ ꯅꯨꯄꯥꯁꯦ ꯁꯥꯎꯔꯛꯑꯅꯤ, ꯃꯥ ꯆꯥ ꯐꯪꯗꯕꯒꯤ꯫ ꯆꯥꯛ ꯂꯥꯝꯃꯦ ꯍꯥꯏꯔꯦ ꯃꯥꯁꯨ꯫ ꯑꯗꯨꯅ ꯅꯦꯛꯁ ꯚꯤꯗꯤꯑꯣꯗ ꯑꯃꯨꯛ ꯊꯦꯡꯅꯔꯁꯤꯀꯣ ꯃꯌꯥꯝ꯫ Bye, good night.